ꯏꯁꯥ ꯉꯝꯃꯨꯗ꯭ꯔꯦ꯫ ꯑꯩ ꯏꯁꯥ ꯉꯝꯗꯅ ꯄꯥꯡꯒꯟꯒ ꯏꯁꯣꯟ ꯁꯣꯜꯂꯤ ꯃꯌꯥꯝ꯫ ꯂꯩꯔꯥꯏꯅ ꯑꯃ ꯂꯩꯔꯥꯏ ꯅꯤꯡꯈꯥꯏꯔꯤꯕ ꯑꯩꯈꯣꯏ ꯁ꯭ꯋꯥꯏꯁꯦ ꯂꯣꯏꯔꯦ ꯑꯃꯨꯛꯇꯣꯏꯕ꯫ ꯑꯩꯅ ꯏꯁꯥ ꯅꯨꯡꯉꯥꯏꯇꯕꯩ ꯃꯔꯝ ꯀꯃꯥꯏꯅꯅꯣ ꯍꯥꯏꯕ ꯑꯩ ꯅꯨꯡꯉꯥꯏꯇ꯭ꯔꯤꯗꯣ? ꯅꯪꯅ ꯅꯨꯡꯉꯥꯏꯇꯕꯒꯤ ꯃꯔꯝꯗꯤ ꯎꯄꯨ ꯀꯥꯔꯒ ꯈꯣꯡ ꯍꯥꯝꯊꯔꯤꯕ꯫ ꯑꯗꯨꯅ ꯄꯥꯡꯒꯟꯒꯁꯦ ꯖꯔ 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 ꯁꯣꯟꯊꯈ꯭ꯔꯦꯕꯀꯣ ꯃꯌꯥꯝ꯫ ꯉꯁꯤ ꯈꯛꯇꯪ ꯅꯨꯡꯉꯥꯏꯔꯦ꯫ ꯑꯗꯨꯅ ꯈꯣꯟꯒꯁꯦ ꯋꯥ ꯉꯥꯡꯕꯗ ꯁꯣꯜꯂꯦ ꯍꯥꯏꯁꯤꯅꯤ꯫ ꯑꯗꯣ ꯍꯧꯖꯤꯛꯁꯦ ꯑꯩꯈꯣꯏ ꯗꯥ ꯈꯣꯏꯕꯥꯅꯤꯁꯦ ꯃꯔꯨꯞꯀꯤ ꯄꯩꯁꯥ ꯈꯣꯝꯕ ꯆꯠꯄ ꯍꯥꯏꯇꯥꯔꯦ꯫ ꯃꯔꯨꯞꯀꯤ ꯄꯩꯁꯥ ꯈꯣꯝꯕ ꯆꯠꯄꯗꯨꯗꯀꯣ ꯑꯩꯈꯣꯏ ꯁ꯭ꯋꯥꯏꯗ ꯂꯩꯔꯥꯏ ꯐꯖꯅ ꯅꯤꯡꯈꯥꯏꯔꯦ ꯍꯟꯗꯛ ꯈꯔꯅꯤꯁꯦꯀꯣ꯫ ꯑꯗꯨꯅ ꯀꯅꯥꯒꯨꯝꯕꯒꯤ ꯆꯥꯛꯈꯨꯝ ꯅꯤꯡꯈꯥꯏꯕ, ꯀꯅꯥꯒꯨꯝꯕꯒꯤ ꯂꯦꯇꯤꯟ ꯅꯤꯡꯈꯥꯏꯕ, ꯀꯅꯥꯒꯨꯝꯕꯒꯤ ꯍꯤꯡꯒꯣꯜ ꯅꯤꯡꯈꯥꯏ ꯑꯗꯨꯃꯥꯏꯅ ꯇꯧꯋꯦꯕꯀꯣ꯫ ꯑꯗꯨꯗꯨꯒꯤ ꯃꯊꯪ ꯃꯊꯪ ꯑꯩꯈꯣꯏꯒꯤꯗꯤ ꯁꯣꯝꯗꯅꯤꯗꯅ, ꯑꯩꯈꯣꯏꯒꯤꯗꯣ ꯆꯪꯗ꯭ꯔꯦ꯫ ꯑꯩꯈꯣꯏꯒꯤꯗꯣ ꯌꯥꯝꯅ ꯖꯪꯒꯜ ꯑꯣꯏꯌꯦꯕꯀꯣ, ꯑꯗꯨꯅ ꯆꯪꯕ ꯇꯟꯗꯅ ꯑꯩꯈꯣꯏꯔꯣꯝꯒꯤꯗꯤ ꯆꯪꯗ꯭ꯔꯦꯀꯣ꯫ ꯑꯩꯈꯣꯏ ꯍꯦꯛ ꯊꯪꯅꯕꯒꯤ ꯂꯩꯔꯥꯏ ꯅꯤꯡꯈꯥꯏꯕꯗꯣ ꯑꯗꯨꯗꯒꯤ ꯍꯧꯔꯒ ꯀꯗꯥꯏꯐꯥꯎ ꯅꯤꯡꯈꯥꯏꯒꯦ ꯍꯥꯏꯕꯗꯣ ꯃꯌꯥꯝꯗ ꯑꯗꯨꯝ ꯑꯩ ꯁꯤꯌꯔ ꯇꯧꯔꯛꯀꯦ ꯇꯧꯔꯤꯅꯤꯀꯣ꯫ ꯑꯗꯨꯅꯤ ꯃꯌꯥꯝ, ꯍꯦꯛ ꯊꯣꯛꯄꯁꯨ ꯉꯝꯗꯦꯀꯣ꯫ ꯑꯗꯣ ꯉꯁꯤꯗꯤ ꯊꯣꯛꯑꯒꯦꯅ꯫ ꯏꯁꯤꯡꯁꯨ ꯑꯃꯨꯛ ꯆꯥꯎꯏ, ꯑꯃꯨꯛ ꯀꯪꯊꯩ ꯇꯧꯔꯦ꯫ ꯌꯦꯡꯍꯜꯂꯛꯑꯒꯦ ꯃꯌꯥꯝ꯫ ꯃꯌꯥꯝꯁꯦ ꯎꯔꯕ? ꯅꯤꯡꯈꯥꯏꯔꯤꯅꯦ ꯍꯟꯗꯛꯁꯦꯀꯣ꯫ ꯌꯦꯡꯉꯨꯁꯦ, ꯅꯤꯡꯈꯥꯏꯔꯤꯁꯦ ꯌꯦꯡꯉꯨ꯫ ꯀꯌꯥꯃꯨꯛ ꯌꯥꯝꯅ ꯅꯤꯡꯈꯥꯏꯔꯒꯦ ꯌꯦꯡꯉꯨ꯫ ꯀ꯭ꯋꯥ ꯄꯥꯝꯕꯤꯒꯁꯦ ꯃꯈꯥꯗ ꯇꯥꯔ ꯇꯥꯔꯒ ꯂꯩꯔꯤꯁꯦ ꯎꯔꯕ? ꯁꯤꯅꯤ꯫ ꯁꯨꯃꯥꯏꯅ ꯅꯤꯡꯈꯥꯏꯔꯤꯁꯤꯒ ꯀ꯭ꯋꯥ ꯄꯥꯝꯕꯤ ꯑꯃꯁꯨ ꯇꯥꯔꯦꯀꯣ꯫ ꯑꯗꯨꯒ ꯁꯣꯝ ꯅꯥꯀꯟꯗꯒꯁꯦ ꯌꯦꯡꯉꯨ, ꯁꯥꯗꯁꯦ ꯂꯦꯇꯤꯟꯅꯤꯁꯦ, ꯂꯦꯇꯤꯟꯁꯦ ꯇꯥꯔꯤꯁꯦ ꯌꯦꯡꯉꯨ ꯃꯈꯥꯗ꯫ ꯌꯨꯕꯤ ꯄꯥꯝꯕꯤ ꯑꯃꯁꯨ ꯃꯌꯥꯏꯗ ꯂꯩꯔꯦ ꯃꯌꯥꯝ꯫ ꯑꯦ, ꯑꯗ ꯌꯦꯡꯉꯨꯅꯦ ꯌꯨꯝ, ꯀꯅꯥ ꯌꯨꯝꯅꯣꯅꯦ? ꯑꯌꯥ, ꯍꯣꯏꯅꯦ, ꯑꯥꯗꯁꯨ ꯌꯨꯝ ꯑꯃ ꯅꯤꯡꯈꯥꯏꯔꯦ ꯃꯌꯥꯝ꯫ ꯌꯨꯝ ꯇꯧꯔꯒ꯫ ꯃꯌꯥꯝꯁꯨ ꯑꯥꯗꯁꯨ ꯂꯩꯔꯥꯏ ꯅꯤꯡꯈꯥꯏꯅ꯫ ꯌꯨꯝꯗꯣ ꯀꯗꯥꯏꯅꯣ? ꯌꯨꯝ ꯅꯤꯡꯈꯥꯏꯔꯦ ꯑꯗꯨ ꯃꯌꯥꯝ꯫ ꯀꯥꯏꯅꯣ? ꯅꯨꯃꯤꯠ ꯃꯉꯥꯜꯁꯦ ꯑꯝꯇ ꯎꯗꯕ ꯋꯥꯅꯤꯗ꯫ ꯀꯥꯏꯅꯣ? ꯑꯗꯨꯁꯦ ꯃꯌꯥꯝꯁꯦ, ꯑꯗꯨꯁꯦ ꯃꯌꯥꯝ ꯎꯔꯕ? ꯑꯁꯤ ꯌꯨꯝ ꯅꯤꯡꯈꯥꯏꯁꯦ ꯎꯔꯕꯁꯦ? ꯄꯨꯔꯥ ꯁꯤ ꯌꯨꯝ ꯅꯤꯡꯈꯥꯏꯔꯦ꯫ ꯎꯔꯕ ꯃꯌꯥꯝ? ꯁꯦ, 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 ꯌꯥꯝ ꯌꯦꯡꯉꯛꯀꯅꯨ꯫ ꯁꯨꯃꯥꯏꯅ ꯅꯤꯡꯈꯥꯏꯔꯦꯀꯣ ꯃꯌꯥꯝ꯫ ꯑꯩꯈꯣꯏ ꯁ꯭ꯋꯥꯏꯒꯤ ꯐꯤꯕꯝꯁꯦ ꯌꯦꯡꯉꯣꯕ ꯇꯧꯔꯤꯁꯦ꯫ ꯁꯦ, ꯖꯨꯝ ꯂꯧ, ꯖꯨꯝ ꯇꯧꯔꯤꯅꯤꯀꯣ꯫ ꯁꯣꯝ ꯅꯥꯀꯟꯗ ꯈꯔꯗꯤ ꯂꯥꯛꯄ ꯃꯐꯝꯒꯤꯅꯤ꯫ ꯑꯗꯣ ꯁꯨꯃꯥꯏꯅ ꯇꯧꯔꯒ ꯑꯩꯈꯣꯏꯒꯤꯁꯨ ꯌꯥꯝ ꯅꯤꯡꯈꯥꯏꯌꯦꯕꯀꯣ ꯍꯟꯗꯛꯁꯦ꯫ ꯑꯗꯨꯅ ꯑꯩꯈꯣꯏ ꯊꯪꯅꯕꯒꯤꯅꯦ ꯁꯤꯁꯦ꯫ ꯁꯣꯠꯁꯤꯒꯩꯁꯦꯀꯣ, ꯀ꯭ꯋꯥ ꯄꯥꯝꯕꯤ ꯅꯤꯡꯈꯥꯏꯔꯤ ꯃꯌꯥꯝꯁꯦ ꯌꯦꯡꯉꯣ꯫ ꯌꯨꯕꯤ ꯄꯥꯝꯕꯤ ꯑꯃꯁꯨ ꯌꯦꯡꯉꯨꯁꯦ, ꯏꯁꯤꯡꯗ ꯂꯩꯔꯦ ꯁꯨꯃꯥꯏꯅ꯫ ꯅꯤꯡꯈꯥꯏꯔꯤꯅꯤꯁꯦ, ꯉꯔꯥꯡ ꯅꯍꯥꯟ ꯅꯤꯡꯈꯥꯏꯅꯤꯀꯣ꯫ ꯑꯗꯨꯒ ꯁꯤꯒꯅ ꯂꯦꯇ꯭ꯔꯤꯟ ꯅꯤꯡꯈꯥꯏꯔꯦ꯫ ꯑꯁꯤꯒ ꯌꯦꯡꯉꯨ, ꯌꯨꯕꯤ ꯄꯥꯝꯕꯤ ꯑꯅꯤꯈꯛ ꯂꯩꯔꯤꯁꯦ꯫ ꯁꯦ, ꯌꯨꯕꯤ ꯄꯥꯝꯕꯤ ꯑꯅꯤꯁꯦ ꯌꯦꯡꯉꯨ ꯃꯌꯥꯝ꯫ ꯁꯤꯒ ꯌꯨꯕꯤ ꯄꯥꯝꯕꯤ ꯑꯃ, ꯑꯗꯒꯤ ꯁꯤꯒ ꯌꯨꯕꯤ ꯄꯥꯝꯕꯤ ꯑꯃ, ꯑꯁꯤꯁꯨ ꯂꯣꯏ ꯅꯤꯡꯈꯥꯏꯈꯤꯗꯣꯔꯦꯀꯣ꯫ ꯀꯩꯅꯣꯒ ꯊꯥꯖꯔꯤꯅꯦ ꯃꯣꯏ꯫ ꯑꯋꯥꯊꯕꯤꯒꯁꯨ ꯅꯤꯡꯈꯥꯏꯔꯦ꯫ ꯑꯗꯣ ꯀꯩ ꯍꯥꯏꯒꯅꯤ ꯗꯥ? ꯌꯥꯏꯉꯪꯒ ꯊꯥꯖꯔꯤꯅꯤ, ꯍꯤꯡꯒꯣꯜ ꯑꯣꯏꯅ ꯈ꯭ꯋꯥꯛ ꯄꯥꯛꯅ ꯂꯩꯔꯝꯃꯤꯅꯤ ꯁ꯭ꯋꯥꯏꯁꯦꯀꯣ꯫ ꯂꯣꯏ ꯅꯤꯡꯈꯥꯏꯔꯤ ꯃꯌꯥꯝ꯫ ꯀꯤꯖꯩꯌꯦ꯫ ꯑꯁꯦ, ꯑꯇꯩꯁꯨ ꯅꯤꯡꯈꯥꯏꯗꯧꯔꯤ꯫ ꯑꯁ, ꯗꯥ! ꯃꯅꯨꯡ ꯍꯟꯖꯜꯂ ꯆꯪꯕ ꯋꯥꯅꯤꯗ꯫ ꯁ꯭ꯋꯥꯏꯁꯤ ꯅꯤꯡꯈꯥꯏꯈꯤꯗꯣꯔꯦ꯫ ꯃꯣꯏꯁꯤ ꯌꯨꯕꯤ ꯄꯥꯝꯕꯤ ꯄꯨꯔꯥ ꯌꯧꯗꯣꯔꯦ꯫ ꯂꯩꯔꯥꯏ ꯌꯦꯡꯍꯟꯕ꯭ꯔꯥ ꯍꯥꯏꯕꯨ? ꯕꯨ ꯀꯥꯔ ꯍꯟꯗꯣꯏꯔꯣ ꯑꯩꯈꯣꯏꯕꯣ? ꯑꯗꯨꯒ ꯍꯧꯖꯤꯛꯀꯣ ꯑꯩꯈꯣꯏꯒꯤ ꯃꯥꯝꯇꯣꯟ ꯍꯣꯏꯒꯤ ꯃꯣꯏꯒꯤ ꯀꯩꯅꯣꯁꯨꯅꯦ, ꯑꯩꯈꯣꯏ ꯃꯥꯝꯇꯣꯟ ꯍꯣꯏꯒꯤ ꯌꯨꯝꯗꯣ ꯐꯨꯜ ꯋꯥꯜꯅꯦꯕꯀꯣ꯫ ꯑꯗꯣ ꯌꯨꯝꯗꯣ ꯐꯖꯅ ꯂꯩꯕ ꯌꯨꯝꯅꯦꯕ꯫ ꯑꯗꯣ ꯌꯥꯝ ꯅꯨꯡꯉꯥꯏꯇꯦꯀꯣ ꯃꯌꯥꯝ, ꯑꯩꯈꯣꯏꯅ ꯍꯤꯡꯉꯤꯕ ꯄꯨꯟꯁꯤꯁꯦ꯫ ꯌꯦꯡꯍꯜꯂꯛꯀꯦ ꯀꯣ꯫ ꯃꯌꯥꯝꯁꯤꯒꯁꯨ ꯌꯨꯝ ꯑꯃ ꯊꯨꯒꯥꯏꯔꯦꯀꯣ꯫ ꯁꯤꯒꯤ ꯌꯨꯝꯁꯤꯁꯨ ꯊꯨꯒꯥꯏꯗꯅ ꯆꯠꯈ꯭ꯔꯦ ꯃꯣꯏꯁꯦ, ꯂꯥꯞꯅ ꯆꯠꯈ꯭ꯔꯦꯀꯣ꯫ ꯁ꯭ꯋꯥꯏꯁꯤꯒ ꯂꯩꯇ꯭ꯔꯦ ꯃꯣꯏ꯫ ꯁꯤꯁꯨ ꯂꯩꯔꯥꯏ ꯀꯌꯥꯝ ꯅꯤꯡꯈꯥꯏꯔꯤꯕ꯫ ꯆꯪꯕ ꯀꯤꯖꯩꯌꯦ꯫ ꯁꯤꯁꯨ ꯅꯤꯡꯈꯥꯏ ꯑꯃ꯫ ꯃꯣꯏꯁꯨ ꯍꯨꯏꯔꯣ? ꯑꯌꯥ! ꯆꯠꯈ꯭ꯔꯦ꯫ ꯏꯁ, ꯃꯣꯏꯒꯤ ꯀꯩꯅꯣꯒ ꯂꯣꯏ ꯆꯠꯈ꯭ꯔꯦꯅꯦ ꯑꯗꯨ꯫ ꯁꯦꯡꯉꯣ ꯂꯩꯇ꯭ꯔꯦ ꯑꯗꯣ꯫ ꯅꯠꯇꯤꯌꯦ꯫ ꯆꯦ ꯀꯣꯏ ꯀꯨꯝꯃꯤꯁꯦ꯫ ꯑꯩ ꯂꯥꯛꯂꯦ, ꯀꯨꯝꯃꯛꯀꯅꯨ꯫ ꯑꯗꯨ ꯁꯨꯃꯥꯏꯅ ꯅꯤꯡꯈꯥꯏꯔꯦ꯫ ꯃꯣꯏ ꯌꯨꯝꯁꯦ ꯈ꯭ꯋꯥꯛ ꯆꯥꯎꯏꯅꯦ꯫ ꯅꯤꯡꯈꯥꯏ ꯅꯤꯡꯈꯥꯏꯅ ꯆꯤꯌꯥꯔꯒ ꯇꯥꯔꯦ ꯃꯈꯥꯗ꯫ ꯅꯤꯡꯉꯩ ꯆꯤꯌꯥꯔ ꯀꯩꯀꯩ ꯃꯌꯥꯝ ꯇꯥꯔꯦ꯫ ꯃꯣꯏꯒꯤ ꯌꯨꯕꯤ ꯑꯣꯏ ꯃꯥꯜꯂꯦ ꯁꯤ ꯂꯩꯁꯦ꯫ ꯄꯥꯝꯃꯨꯏꯍꯦ꯫ ꯆꯠꯁꯤ ꯂꯥꯎ꯫ ꯆꯠꯁꯤ ꯂꯥꯎ, ꯁꯤ ꯆꯠꯁꯤ ꯂꯥꯎ꯫ ꯂꯥ, ꯂꯥ꯫ ꯅꯤꯡꯈꯥꯏꯁꯦ ꯎꯕꯗ꯫ ꯃꯣꯏꯒꯤ ꯌꯨꯝꯁꯤꯗꯤ ꯆꯠꯈ꯭ꯔꯦꯕꯀꯣ, ꯃꯣꯏ ꯂꯥꯞꯅ ꯆꯠꯈ꯭ꯔꯦ꯫ ꯁ꯭ꯋꯥꯏꯗꯒ ꯂꯩꯇ꯭ꯔꯦ ꯃꯣꯏ꯫ ꯌꯥꯝ ꯂꯥꯞꯅ ꯆꯠꯈ꯭ꯔꯦ꯫ ꯁꯦ ꯁꯪꯒꯣꯏꯅꯤꯁꯦ꯫ ꯁꯪꯒꯣꯏꯗ ꯁꯤꯡ ꯀꯩꯀꯥ ꯊꯝꯖꯕꯒ ꯂꯣꯏ ꯂꯣꯏꯔꯦ꯫ ꯑꯗꯨꯒ ꯑꯃꯨꯛ ꯆꯠꯁꯤ ꯑꯋꯥꯡꯂꯣꯝꯗꯀꯣ, ꯑꯋꯥꯡꯂꯣꯝꯗ ꯆꯠꯂꯒ, ꯑꯋꯥꯡꯂꯣꯝꯗ ꯆꯠꯂꯒ ꯑꯃꯨꯛ ꯌꯦꯡꯍꯜꯂꯛꯀꯦ꯫ ꯂꯧꯕꯨꯛ ꯈꯣꯏꯅꯔꯦ ꯃꯥ꯫ ꯊꯕꯛ ꯐꯖꯅ ꯁꯨꯅꯔꯦ꯫ ꯅꯣꯡꯁꯨ ꯂꯥꯛꯏꯀꯣ, ꯅꯣꯡꯁꯨ ꯑꯗꯨꯝ ꯆꯨꯕꯁꯦ ꯂꯦꯞꯇꯦ ꯍꯥꯏ꯫ ꯑꯣꯏ! ꯅꯪ ꯍꯣꯇꯦꯜ ꯃꯃꯤꯡ ꯀꯔꯤ? RK momo. RK momo enterprise. Enterprise. RK enterprise ꯍꯥꯏꯁꯤꯅꯦ꯫ RK momo fast food. ꯑꯩꯈꯣꯏ ꯗꯥ ꯍꯧꯖꯤꯛ ꯌꯥꯝ ꯑꯦꯛꯁꯥꯏꯇꯦꯗꯅꯤ꯫ ꯁꯦ ꯊꯕꯛ ꯁꯨꯗꯉꯩ ꯂꯥꯛꯏꯅꯤ꯫ ꯑꯩꯅ ꯊꯕꯛ ꯁꯨꯁꯤ, ꯌꯨꯝꯗ ꯀꯣꯟꯅ ꯆꯠꯁꯤ ꯍꯥꯏꯕꯨ ꯌꯥꯗꯦ꯫ ꯃꯥ ꯂꯩꯔꯥꯏ ꯅꯤꯡꯈꯥꯏꯕ ꯃꯌꯥꯝ ꯑꯃꯇꯪ ꯌꯦꯡꯅꯤꯡꯉꯤ ꯍꯥꯏ꯫ ꯑꯁꯤꯗꯤ ꯌꯥꯝ ꯅꯤꯡꯈꯥꯏꯔꯦ ꯍꯥꯏꯕꯅꯤꯅꯦ꯫ ꯑꯌꯥ, ꯁꯤꯒ ꯌꯦꯡꯉꯨ, ꯁꯤ ꯌꯦꯡꯍꯟꯒꯦ ꯉꯥꯏꯈꯣꯅꯦ꯫ ꯃꯌꯥꯝꯁꯦ ꯎꯒ ꯃꯌꯥꯝ ꯆꯥꯟꯅꯔꯤꯁꯦ ꯎꯔꯕꯁꯦ? ꯁꯤ ꯅꯤꯡꯈꯥꯏꯅ ꯎ ꯌꯥꯟꯊꯅꯔꯦ꯫ ꯁꯤꯅꯤ ꯐꯤꯕꯝꯗꯤ ꯇꯧꯔꯤꯁꯦ꯫ ꯑꯁ, ꯎꯕꯗ ꯀꯣꯛꯀ ꯁꯥꯏꯍꯦ ꯇꯧꯔꯤꯁꯦ ꯑꯩꯗꯤ꯫ ꯆꯠꯐꯝ ꯂꯩꯕ꯭ꯔꯥ? ꯁꯤꯒ ꯑꯃꯨꯛ ꯆꯠꯂꯒ ꯌꯦꯡꯁꯤꯀꯣ꯫ ꯁꯤꯅ ꯑꯩꯈꯣꯏꯒꯤ ꯒꯥꯔꯤ ꯁꯣꯔꯣꯛ ꯂꯝꯕꯤ ꯆꯠꯐꯝ ꯂꯝꯕꯤꯗꯨꯅꯦꯕꯀꯣ꯫ ꯑꯗꯒꯤ ꯁꯤꯒ ꯐꯖꯅ ꯅꯤꯡꯈꯥꯏꯔꯦ ꯁꯤꯒꯤ ꯃꯐꯝꯁꯤꯁꯨ꯫ ꯌꯦꯡꯍꯜꯂꯛꯀꯦꯀꯣ꯫ ꯑꯁ, ꯎ ꯐꯖꯅ ꯈꯥꯏꯔ ꯈꯥꯏꯔꯒ ꯀꯩꯅꯣ ꯇꯧꯔꯦꯀꯣ꯫ ꯑꯁ, ꯃꯣꯏ ꯎ ꯐꯖꯅ ꯌꯥꯜꯂꯤꯅꯦ ꯗꯥ ꯁꯤꯗꯤ꯫ ꯎ ꯐꯖꯅ ꯀꯛꯊꯠꯂꯦ ꯃꯣꯏꯁꯦ꯫ ꯂꯩꯔꯥꯏꯁꯦ ꯅꯤꯡꯈꯥꯏꯈꯤꯗꯣꯔꯦ ꯍꯥꯏꯅ꯫ ꯄꯥꯝꯃꯨꯏꯍꯦ, ꯄꯥꯝꯃꯨꯏꯍꯦ ꯑꯩꯈꯣꯏꯅ ꯇꯧꯔꯤꯁꯦꯕꯣ꯫ ꯌꯦꯡꯉꯨꯅꯦ ꯃꯌꯥꯝꯁꯦ, ꯎꯁꯦ ꯈꯥꯏꯍꯧꯔꯦ꯫ ꯂꯩꯔꯥꯏ ꯅꯤꯡꯈꯥꯏꯔꯛꯇꯣꯔꯦꯅꯀꯣ꯫ ꯁꯨꯃꯥꯏꯅ ꯅꯤꯡꯈꯥꯏꯔꯤ ꯁꯤꯒꯁꯨ꯫ ꯑꯁ, ꯐꯖꯅ ꯅꯤꯡꯈꯥꯏ, ꯁꯤꯁꯨ ꯅꯤꯡꯈꯥꯏꯔꯛꯈꯤꯅꯤ꯫ ꯃꯅꯨꯡ ꯍꯟꯖꯤꯜꯂꯤꯁꯦ ꯎꯔꯕ? ꯁꯤ ꯃꯌꯥꯝ ꯌꯦꯡꯉꯨ, ꯁꯤ ꯅꯤꯡꯈꯥꯏꯔꯤ ꯃꯌꯥꯝꯁꯦ ꯌꯦꯡꯉꯨ꯫ ꯁꯤ ꯌꯦꯡꯉꯨꯁꯦ꯫ ꯑꯁ, ꯂꯣꯏꯔꯦ, ꯂꯣꯏꯔꯦ, ꯁꯤꯒꯁꯨ ꯂꯣꯏꯔꯦ꯫ ꯑꯃꯨꯛꯇꯕꯨ ꯂꯣꯏꯔꯦ ꯇꯧꯔꯤꯁꯦ꯫ ꯍꯥꯎ꯫ ꯍꯟꯖꯤꯜꯂ ꯍꯟꯖꯤꯜꯂ ꯅꯤꯡꯈꯥꯏꯔꯛꯏꯁꯤꯅꯤ꯫ ꯃꯍꯥꯗꯦꯕ ꯌꯧꯔꯛꯇꯣꯔꯦꯅꯦ ꯁꯤꯗꯤ꯫ ꯍꯧꯖꯤꯛ ꯑꯃꯨꯛ ꯁꯣꯝ ꯅꯥꯀꯟꯗ ꯆꯠꯁꯤꯀꯣ, ꯑꯗꯨꯒ ꯌꯦꯡꯍꯜꯂꯛꯀꯦ꯫ ꯄꯨꯈ꯭ꯔꯤ ꯏꯁꯤꯡꯒꯁꯦ ꯕꯤꯛ ꯕꯤꯛ ꯊꯜꯂ ꯂꯩꯔꯦ꯫ ꯑꯗꯨꯅꯤ, ꯄꯨꯈ꯭ꯔꯤ ꯏꯁꯤꯡ ꯕꯤꯛ ꯕꯤꯛ ꯊꯜꯂꯦ ꯑꯗꯨ꯫ ꯕꯣꯔꯥꯂꯣꯝꯗ꯫ ꯃꯔꯝ ꯆꯠꯄꯅꯤꯅꯅꯦ, ꯄꯨꯈ꯭ꯔꯤ ꯊꯥꯗꯔꯝꯃꯣꯏꯗ ꯃꯣꯏ꯫ ꯁꯦ꯫ ꯁꯤꯒꯤ ꯄꯥꯝꯕꯤꯁꯦ ꯈꯖꯨꯔ ꯄꯥꯝꯕꯤ꯫ ꯈꯖꯨꯔ, ꯁꯤꯁꯦ ꯀꯩꯅꯣ ꯍꯥꯏꯕ? ꯀꯥꯖꯨ ꯕꯗꯥꯝ ꯄꯥꯝꯕꯤꯅꯤꯁꯦ꯫ ꯑꯩꯈꯣꯏ ꯃꯥꯝꯇꯣꯟꯗꯩ ꯀꯥꯖꯨ ꯕꯗꯥꯝ ꯄꯥꯝꯕꯤ ꯍꯧꯔꯤ꯫ ꯄꯨꯈ꯭ꯔꯤ ꯏꯁꯤꯡꯒꯁꯦ ꯕꯤꯛ ꯕꯤꯛ ꯊꯜꯂꯦ ꯁꯤꯁꯦ꯫ ꯑꯩꯈꯣꯏ ꯃꯥꯝꯇꯣꯟꯗ ꯁꯪꯒꯣꯏꯅꯦ, ꯁꯪꯒꯣꯏꯒꯁꯦ ꯐꯖꯗ꯭ꯔꯥ? ꯑꯩꯈꯣꯏ ꯏꯁꯤꯡ ꯆꯥꯎꯔꯒ ꯁꯤꯒꯅꯤ ꯑꯩꯈꯣꯏꯅ ꯁꯟ, ꯒꯥꯔꯤꯒ ꯁꯥꯏꯀꯜꯒ ꯂꯣꯏ ꯁꯤꯒ ꯊꯝꯃꯤꯅꯤ ꯃꯥꯝꯇꯣꯟ ꯁꯪꯒꯣꯏꯗ꯫ ꯄꯥꯝꯃꯨꯗ꯭ꯔꯥ ꯌꯦꯡꯉꯨꯁꯦ, ꯁꯤ ꯌꯨꯝꯁꯦ ꯅꯤꯡꯈꯥꯏꯈ꯭ꯔꯗꯤ ꯀꯃꯥꯏꯅ ꯇꯧꯗꯣꯏꯅꯣꯕ? ꯁꯨꯛ ꯐꯖꯕ ꯌꯨꯝꯁꯦ꯫ ꯀꯣꯛꯀ ꯁꯥꯏꯗ ꯈꯟꯖꯕꯗꯒꯤ꯫ ꯅꯨꯡꯉꯥꯏꯇꯦꯉꯣ ꯇꯧꯔꯤꯁꯦ꯫ ꯁꯦ, ꯅꯤꯡꯈꯥꯏꯔꯤꯁꯦ ꯌꯦꯡꯉꯨꯁꯦ꯫ ꯅꯤꯡꯈꯥꯏꯔꯦ꯫ ꯅꯤꯡꯈꯥꯏꯔꯦ, ꯁꯤꯁꯨ ꯐꯖꯅ ꯅꯤꯡꯈꯥꯏꯔꯦ ꯇꯧꯔꯤꯁꯦ꯫ ꯁꯤ ꯆꯠꯈꯤꯗꯣꯔꯦ꯫ ꯀ꯭ꯋꯥ ꯄꯥꯝꯕꯤ ꯃꯌꯥꯝ ꯑꯃ ꯁꯤꯗ꯫ ꯑꯌꯣ꯫ ꯃꯣꯏ ꯇꯥꯔꯦ꯫ ꯃꯣꯏ ꯄꯨꯗꯣꯏ ꯃꯥꯜꯂꯦ꯫ ꯍꯦ꯫ ꯑꯩꯈꯣꯏꯒꯤ ꯑꯣꯏꯔꯦ, ꯃꯣꯏꯒꯤ ꯑꯣꯏꯔꯦ, ꯀꯃꯥꯏꯅ ꯄꯨꯗꯣꯏꯅꯣ? ꯊꯩꯕꯣꯡ ꯄꯥꯝꯕꯤ, ꯔꯣꯃꯤꯂꯥ ꯍꯣꯏ ꯊꯩꯕꯣꯡ ꯄꯥꯝꯕꯤ ꯃꯈꯥ ꯇꯥꯔꯗꯤ ꯃꯥꯜꯂꯦꯅꯦ꯫ ꯊꯩꯕꯣꯡ ꯄꯥꯝꯕꯤ꯫ ꯑꯩ ꯂꯥꯛꯏꯅꯤ ꯑꯗꯨꯒꯤ꯫ ꯑꯩꯈꯣꯏꯒꯤꯁꯨ ꯀꯤꯟꯊꯩ꯫ ꯑꯩꯈꯣꯏꯅꯕꯨ ꯌꯨꯝꯗꯣ ꯈꯔ ꯂꯥꯞꯄꯤꯕꯅꯤꯅ ꯐꯕꯩ ꯋꯥꯅꯦꯕ꯫ ꯅꯤꯡꯈꯥꯏꯔꯤꯃꯤ ꯑꯩꯈꯣꯏꯁꯨ꯫ ꯂꯩꯔꯥꯏ ꯅꯤꯡꯈꯥꯏꯕꯁꯦ ꯖꯦꯡ ꯖꯦꯡ ꯂꯥꯛꯏꯕ꯫ ꯀꯩꯗꯧ ꯍꯥꯏꯕ? ꯀꯩꯗꯧ ꯑꯁꯤꯁꯦ? ꯑꯩ ꯉꯁꯤ ꯅꯤꯡꯈꯥꯏꯕ ꯀꯩꯅꯣꯅꯤ꯫ ꯀ꯭ꯋꯥ ꯄꯥꯝꯕꯤ ꯃꯌꯥꯝ ꯑꯝꯇ ꯌꯦꯡꯉꯨꯅꯦ ꯅꯪꯕꯣ꯫ ꯏꯁ, ꯏꯁ, ꯄꯥꯝꯃꯨꯏꯌꯦ ꯐꯖꯅ꯫ ꯂꯥꯡꯂꯦꯟ ꯆꯤꯡꯁꯤꯟꯈꯤꯅꯨ꯫ ꯕꯣꯝ ꯂꯥꯎ ꯇꯥꯈꯤꯅꯤ꯫ ꯑꯦ, ꯂꯤꯆꯨ ꯄꯥꯝꯕꯤ ꯁꯤ ꯄꯥꯟꯕꯅꯤ, ꯁꯤ ꯂꯤꯆꯨꯁꯦ꯫ ꯑꯗꯨꯝ ꯄꯥꯜꯂꯤꯅꯤ꯫ ꯀꯔꯝꯕꯁꯦ? ꯁꯤ ꯄꯥꯜꯂꯦꯔꯣ? ꯑꯗꯨꯝ ꯄꯥꯟꯕ ꯂꯤꯆꯨꯅꯤ꯫ ꯑꯌꯥ꯫ ꯔꯣꯃꯤꯂꯥ ꯍꯣꯏ ꯊꯩꯕꯣꯡ ꯍꯦꯛꯇꯣꯛꯏ ꯃꯥꯜꯂꯦ꯫ ꯊꯩꯕꯣꯡ ꯑꯃꯈꯛ ꯄꯨꯈ꯭ꯔꯁꯤ ꯔꯣꯃꯤꯂꯥ ꯍꯣꯏꯗꯤ꯫ ꯊꯋꯥꯏ ꯅꯨꯡꯉꯥꯏꯇꯕꯅꯤꯀꯣ ꯁꯨꯃꯥꯏꯅ ꯊꯨꯒꯥꯏꯕꯁꯦ꯫ ꯑꯩꯈꯣꯏ ꯅꯍꯥꯟ ꯀꯞꯈꯤꯕꯗꯣ꯫ ꯑꯣꯀꯦ꯫ ꯃꯌꯥꯝꯁꯤꯒꯁꯨ ꯅꯤꯡꯈꯥꯏꯁꯦ ꯌꯦꯡꯉꯨꯅꯦ, ꯌꯦꯡꯉꯨꯅꯦ꯫ ꯍꯦꯛꯇ ꯂꯣꯏꯕꯤꯅꯤ꯫ ꯍꯦꯛꯇ ꯂꯣꯏꯕꯤꯅꯤ꯫ ꯊꯩꯕꯣꯡ ꯃꯌꯥꯝ ꯂꯩꯔꯦ꯫ ꯊꯩꯕꯣꯡꯁꯦ ꯃꯨꯟꯗ꯭ꯔꯤꯕꯣ ꯅꯣꯏꯁꯦ? ꯊꯩꯕꯣꯡꯁꯦ ꯀꯩꯅꯣꯗꯨ, ꯈ꯭ꯋꯥꯏꯗꯩ ꯆꯥꯎꯕꯁꯦ ꯂꯨꯄꯥ ꯀꯌꯥꯅꯣ? ꯑꯩ ꯀꯟꯇꯦꯛ ꯂꯧꯔꯒꯦ, ꯌꯣꯜꯂꯨꯔꯒꯦꯗꯅ꯫ ꯃꯌꯥꯝ ꯊꯩꯕꯣꯡ ꯃꯌꯥꯝ ꯍꯦꯛꯇꯣꯛꯏꯁꯦ ꯌꯦꯡꯉꯨꯁꯦ, ꯃꯆꯥ ꯃꯆꯥꯒꯁꯦ ꯍꯦꯛꯇꯣꯛꯑꯦ꯫ ꯁꯤ ꯎꯄꯥꯏ ꯂꯩꯇ꯭ꯔꯕꯅꯤꯅ ꯀꯩꯗꯧꯅꯤ? ꯂꯩꯔꯥꯏ ꯅꯤꯡꯈꯥꯏꯔꯕꯅꯤꯅꯅꯦ, ꯊꯩꯕꯣꯡꯒꯁꯦ ꯂꯣꯏ ꯍꯦꯛꯇꯣꯛꯑꯦ꯫ ꯑꯩꯈꯣꯏ ꯊꯩꯕꯣꯡ ꯑꯃꯒ ꯊꯣꯡꯒꯅ ꯄꯨ ꯆꯠꯈ꯭ꯔꯁꯤ꯫ ꯈ꯭ꯋꯥꯏꯗꯩ ꯆꯥꯎꯕꯗꯣ ꯄꯨꯔꯛꯎꯅ꯫ ꯅꯪ ꯉꯝꯒꯗ꯭ꯔꯣ? ꯈ꯭ꯋꯥꯏ ꯆꯥꯎꯕꯗꯣ ꯄꯨꯔ ꯂꯥꯛꯑꯣ꯫ ꯅꯪ ꯊꯣꯡꯒꯠꯄ ꯉꯝꯒꯗ꯭ꯔꯥ? ꯅꯪ ꯈ꯭ꯋꯥꯏꯗꯩ ꯆꯥꯎꯕꯗꯣ ꯄꯨ ꯉꯝꯒꯗ꯭ꯔꯥ? ꯂꯩꯔꯥꯏ ꯅꯤꯡꯈꯥꯏ ꯇꯥꯈꯤꯅꯤ꯫ ꯑꯩ ꯃꯈꯣꯝꯗꯣ ꯇꯧꯁꯜꯂꯨꯅꯨ ꯁꯤꯅ꯫ ꯅꯪ ꯉꯝꯒꯗ꯭ꯔꯗꯣ? ꯍꯩ, ꯄꯥꯏꯔꯨꯅꯨ, ꯄꯥꯏꯔꯨꯅꯨ, ꯂꯥꯡꯂꯦꯟ ꯄꯥꯏꯔꯨꯅꯨ꯫ ꯄꯥꯏꯔꯨꯅꯨꯅꯦ꯫ ꯄꯥꯏꯔꯨꯅꯨ, ꯂꯥꯡꯂꯦꯟ ꯉꯝꯃꯣꯏ꯫ ꯃꯈꯣꯝꯗꯣ ꯅꯉꯣꯟꯗ ꯇꯩꯁꯜꯂꯅꯤ꯫ ꯊꯩꯕꯣꯡ ꯃꯌꯥꯝꯁꯦ ꯌꯦꯡꯉꯨꯁꯦ꯫ ꯊꯩꯕꯣꯡ ꯑꯅꯤ, ꯑꯍꯨꯝ, ꯃꯔꯤ, ꯃꯉꯥ, ꯇꯔꯨꯛ, ꯇꯔꯦꯠ꯫ ꯊꯥꯡꯉꯦ꯫ ꯀꯥꯕꯨꯡ ꯊꯥꯡꯉꯦ꯫ ꯃꯉꯥ, ꯇꯔꯨꯛ, ꯇꯔꯦꯠ, ꯅꯤꯄꯥꯟ꯫ ꯅꯤꯄꯥꯟꯅꯤꯅꯦ ꯊꯩꯕꯣꯡ ꯊꯩꯕꯣꯡꯁꯦ꯫ ꯑꯧ꯫ ꯄꯤꯔꯣ, ꯅꯪ ꯄꯥꯏꯔꯣ꯫ ꯁꯤ ꯄꯥꯏꯔꯨꯁꯦ, ꯑꯩ ꯄꯥꯏꯕ ꯅꯨꯡꯉꯥꯏꯇꯦ꯫ ꯑꯩ ꯐꯣꯇꯣ ꯀꯥꯞꯀꯦ, ꯄꯥꯏꯕ ꯅꯨꯡꯉꯥꯏꯇꯦꯕ꯫ ꯑꯣ, ꯀꯩꯅꯣꯒꯤꯅ ꯑꯃꯨꯛ ꯈꯔ ꯋꯥꯠꯂꯤꯅꯦ, ꯁꯤ ꯀꯩꯅꯣꯒꯤꯅ꯫ ꯁꯤꯁꯤꯅ ꯑꯃꯨꯛ ꯈꯔ ꯋꯥꯠꯂꯤꯅꯦ꯫ ꯅꯠꯇ꯭ꯔ, ꯔꯣꯃꯤꯂꯥ? ꯏꯅꯦ ꯍꯣꯏꯒꯤ, ꯏꯅꯦ ꯅꯣꯏ ꯀꯥꯏ ꯇꯧꯔꯒꯦ? ꯃꯣꯏ ꯁꯣꯝꯗ ꯇꯧꯔꯅꯤ ꯀꯥꯏꯁꯦ? ꯌꯥ, ꯅꯣꯏꯒꯤꯁꯨ ꯎ ꯋꯥ ꯀꯣ ꯃꯌꯥꯝ ꯖꯥꯠꯂꯤ꯫ ꯁꯤꯒ ꯃꯄꯥꯛ ꯑꯃ ꯌꯦꯡꯉꯨꯅꯦ ꯁꯨꯃꯥꯏꯅ꯫ ꯉꯥꯛꯇꯪ ꯃꯇꯨꯡꯗ꯫ ꯑꯁꯤ ꯀꯛꯊꯠꯍꯧꯗ꯭ꯔꯤ ꯀꯔꯤꯒꯤꯗꯨꯒꯅꯣ? ꯎꯏ꯫ ꯃꯣꯏ ꯀꯛꯇ꯭ꯔꯤ ꯀꯩꯅꯣ ꯍꯥꯏꯕꯤꯗ꯭ꯔꯕꯣ ꯃꯣꯏꯗ? ꯑꯁ, ꯁꯤꯁꯨ ꯅꯝꯊꯔꯦ, ꯆꯠꯈꯤꯗꯣꯔꯦ ꯁꯦ꯫ ꯁꯦ, ꯏꯃꯥ꯫ ꯑꯩ ꯆꯣꯡꯊꯒꯗ꯭ꯔꯥ ꯁꯤꯗ? ꯍꯥꯎ? ꯑꯩ ꯆꯥ ꯊꯛꯆꯔꯣꯏ, ꯆꯥ ꯊꯛꯆꯔꯣꯏ ꯑꯩ꯫ ꯊꯕꯛ ꯀꯜꯂꯦ ꯁ꯭ꯋꯥꯏꯁꯦ꯫ ꯂꯩꯔꯥꯏ ꯅꯤꯡꯈꯥꯏꯕꯒꯤ꯫ ꯑꯩꯁ ꯀꯅꯥꯏ ꯆꯥꯅꯣꯍꯦ? ꯆꯥꯒ ꯊꯛꯑꯣꯏ, ꯉꯔꯥꯡꯗꯤ ꯒꯦꯁ ꯀꯥꯅ ꯈꯣꯡ ꯍꯥꯝꯊꯗꯅ ꯑꯩ ꯏꯁꯥꯁꯦ ꯏꯅꯨꯡ ꯅꯨꯡꯉꯥꯏꯇꯅ꯫ ꯑꯁꯤ ꯃꯣꯏꯗ ꯐ꯭ꯔꯤꯗ ꯄꯨꯔꯕꯁꯦ ꯃꯣꯏꯅ? ꯍꯣꯏꯅꯦ, ꯃꯁꯤ ꯃꯥꯝꯇꯣꯟ ꯍꯣꯏꯅ ꯀꯗꯥꯏ ꯀꯩꯗꯧꯗꯣꯔꯤ? ꯑꯣ, ꯑꯣ꯫ ꯉꯝꯃꯣꯏꯌꯦ, ꯑꯩꯈꯣꯏꯅ ꯉꯝꯃꯣꯏꯕ, ꯂꯥꯛꯅꯕ ꯉꯝꯃꯣꯏꯕ꯫ ꯍꯟꯖꯤꯜꯂꯤꯁꯦ ꯌꯦꯡꯉꯨꯅꯦ꯫ ꯁꯤ ꯃꯄꯥ ꯂꯥꯛꯑꯗꯤ ꯄꯨꯔꯥ ꯐꯖꯅ ꯃꯣꯏꯒꯤꯗꯤ ꯄꯨꯔꯥ ꯌꯨꯝ ꯀꯩꯅꯣꯅꯤꯅꯦ꯫ ꯍꯟꯗꯛ ꯅꯤꯡꯈꯥꯏꯗꯦ, ꯃꯊꯪꯗ ꯂꯥꯛꯇꯣꯏꯅꯤ ꯃꯣꯏꯁꯦ, ꯈꯪꯉꯕ? ꯆꯍꯤ ꯑꯃꯅꯤ ꯂꯩ꯫ ꯀꯧꯔꯦ, ꯀꯧꯔꯦ, ꯃꯥꯡꯒꯣꯏꯗ ꯀꯩꯅꯣ ꯇꯧꯔꯤꯅꯤ ꯁꯤꯕꯣ꯫ ꯐꯝꯃꯣ, ꯐꯝꯃꯣ, ꯃꯤꯅꯥ ꯐꯝꯃꯣ꯫ ꯍꯨꯖꯤꯔꯨ꯫ ꯄꯨꯡꯗꯣꯟ ꯄꯨꯊꯣꯔꯛꯇꯣꯔꯦ꯫ ꯃꯣꯏ ꯆꯥ ꯍꯣꯏ ꯃꯥꯔꯤꯅꯤ꯫ ꯑꯩꯗꯤ ꯆꯥ ꯊꯛꯀꯦꯅ ꯇꯧꯔ꯫ ꯆꯥꯕꯗꯤ ꯆꯥ ꯄꯨꯊꯣꯔꯛꯏꯅꯣ, ꯃꯦꯝ, ꯑꯩ꯫ ꯂꯩꯕ꯭ꯔꯣ? ꯂꯩꯕ꯭ꯔꯣ? ꯉꯥꯏꯈꯣ, ꯁꯤ ꯍꯥꯟꯅ ꯊꯛꯑꯁꯤ꯫ ꯌꯥꯔꯦ꯫ ꯍꯩꯔꯦ, ꯍꯩꯔꯦ, ꯆꯥꯔꯒꯦ, ꯂꯩꯔꯦ꯫ ꯅꯪꯅ ꯇꯧꯕꯅ ꯃꯥ ꯑꯩ ꯖꯨꯒꯅꯤ ꯂꯩ ꯉꯥꯏꯈꯣ ꯍꯥꯏꯔꯣ? ꯌꯥꯝ ꯁꯤꯔꯦ, ꯅꯣꯡ ꯁꯤꯔꯦ, ꯍꯧꯖꯤꯛ ꯄꯨꯡ 11:30 ꯇꯥꯒꯗꯧꯔꯦ꯫ ꯀꯩꯅꯣ? ꯆꯥ꯫ ꯖꯨꯒꯅꯤ ꯂꯩ ꯉꯥꯏꯈꯣ ꯍꯥꯏꯁꯤꯅꯦ꯫ ꯀꯥꯔꯟꯗ ꯉꯥꯡ ꯂꯩꯔꯕꯅꯤꯗꯤ꯫ ꯑꯩ ꯈꯨꯖꯤ ꯂꯣꯏꯁꯟꯅꯒꯦ, ꯑꯗꯨ ꯎꯄꯥꯏ ꯇꯧ ꯂꯩꯔꯦ꯫ ꯑꯗꯨꯅꯤ꯫ ꯃꯈꯟ ꯃꯈꯟꯅꯤꯅ ꯑꯩꯒꯤꯅ ꯑꯉꯥꯡ꯫ ꯅꯪ ꯀꯗꯥꯏ? ꯀꯥꯏ, ꯅꯪ ꯀꯗꯥꯏ, ꯅꯪ ꯀꯗꯥꯏ? ꯆꯉꯥꯡ ꯇꯧꯕꯤꯔꯛꯏꯅꯦ ꯃꯥꯒꯤ, ꯋꯥ꯫ ꯅꯪꯅ ꯂꯣꯜꯂꯣ ꯍꯥꯏꯔꯣ? ꯑꯩ ꯈꯪꯗꯦ, ꯑꯩ ꯂꯣꯛ ꯊꯨꯡꯉꯦ, ꯆꯞ ꯃꯥꯟꯅꯩ꯫ ꯂꯣꯜꯂꯛꯑꯦ, ꯄꯨꯊꯣꯔꯛꯑꯦ ꯈꯪꯗꯦ꯫ ꯆꯥꯅꯤꯡꯗꯦ꯫ ꯆꯥꯅꯤꯡꯗꯦ? ꯆꯥꯅꯤꯡꯗꯦ ꯍꯥꯏ ꯃꯌꯥꯝ ꯍꯧꯈꯤꯗꯣꯔꯦ꯫ ꯆꯥꯕꯗꯨꯒ ꯑꯃꯨꯛ ꯌꯥꯗꯦ, ꯑꯩ ꯆꯥꯔꯦ꯫ ꯗꯥꯛꯇꯔꯅ ꯌꯥꯝ ꯆꯥꯎꯅ ꯍꯥꯏ꯫ ꯗꯥꯛꯇꯔꯅꯅꯦ, ꯗꯥꯛꯇꯔꯅꯅꯦ, ꯗꯥꯛꯇꯔꯅꯅꯦ ꯈꯪꯕ꯭ꯔꯥ? ꯑꯩꯗꯤ ꯆꯥꯕ ꯊꯛꯄꯁꯦ ꯈꯔ ꯂꯦꯞꯄꯣ ꯍꯥꯏꯌꯦ꯫ ꯑꯗꯨꯅ ꯑꯩ ꯆꯥꯕ ꯈꯔ ꯂꯦꯞꯄꯦ꯫ ꯅꯪ ꯑꯅꯤꯒ ꯑꯃꯨꯛ ꯆꯥꯏ, ꯀꯩꯅꯣ ꯇꯧꯔꯦ? ꯃꯌꯥꯝ ꯑꯃ ꯆꯦꯟ ꯆꯥꯗ꯭ꯔꯅꯦ? ꯀꯩꯅꯣꯅꯦ ꯅꯪ ꯇꯧꯔꯤꯗꯨꯕꯣ? ꯀꯩꯅꯣꯅꯦ ꯅꯪ ꯇꯧꯔꯤꯗꯣ? ꯁꯣꯝꯗ ꯂꯧꯅꯦ꯫ ꯄꯤꯔꯛꯎꯅꯦ ꯄ꯭ꯂꯦꯠꯇꯣ꯫ ꯍꯦꯛ ꯄ꯭ꯂꯦꯠꯇꯣ ꯄꯤꯔꯛꯑꯣ꯫ ꯇꯥꯕꯤꯔꯣ, ꯕꯦꯕꯥꯔ ꯃꯆꯥ ꯑꯃꯅꯤꯅꯦ꯫ ꯅꯪ ꯕꯖꯥꯔ ꯆꯥꯕꯗꯣ ꯄꯥꯝꯃꯤꯅꯦ꯫ ꯆꯥꯛ ꯆꯥꯃꯤꯟꯅꯕꯗꯣ ꯄꯥꯝꯕꯅꯤꯅ꯫ ꯇꯩꯃꯅ ꯕꯖꯥꯔ ꯆꯠꯄꯤꯔꯣ꯫ ꯉꯥꯁꯦ ꯑꯩꯈꯣꯏ ꯌꯥꯝꯅ ꯄꯤꯛꯇꯛ ꯇꯧꯕ ꯀꯤꯂꯣ 2.5 3 ꯂꯨꯝꯕꯗꯣ꯫ ꯌꯥꯝ ꯆꯥꯎꯕ ꯅꯠꯇꯕꯅꯦ꯫ ꯄꯤꯛꯇꯛ ꯇꯧꯕ 2.5 3 ꯂꯨꯝꯕ ꯔꯧꯗꯣ꯫ ꯑꯗꯨ ꯂꯧꯔꯒ ꯀꯩꯅꯣꯒꯁꯦ ꯈꯥꯏꯗ꯭ꯔꯕ꯫ ꯁꯥꯡ ꯁꯥꯡꯅꯅꯦ꯫ ꯃꯊꯥꯒꯁꯦ ꯈꯥꯏꯗꯣꯛꯇꯕ꯫ ꯁꯥꯡ ꯁꯥꯡ ꯈꯥꯏꯔꯦꯗꯅ꯫ ꯑꯦꯛꯗꯝ ꯁꯨꯃꯥꯏꯅ ꯀꯩꯅꯣ ꯇꯧꯅ ꯈꯥꯏꯗ꯭ꯔꯕꯅꯦ ꯑꯩꯁꯦ꯫ ꯑꯗꯣ ꯇꯩꯃꯣꯏꯗ ꯁꯨꯝ ꯁꯤꯜꯂꯣ, ꯇꯩꯃꯅ ꯁꯨꯝ ꯂꯥꯡꯕꯤꯔꯣ꯫ ꯑꯩꯈꯣꯏ ꯂꯥꯛꯑ ꯁꯨꯝ ꯂꯣꯏꯔꯒ ꯁꯨꯝ ꯂꯥꯛꯑꯣ ꯍꯥꯏꯅ ꯍꯥꯏꯔꯒ ꯑꯩꯈꯣꯏ ꯁꯨꯝ ꯂꯧꯈꯠꯄꯗ ꯁꯨꯝ ꯃꯇꯦꯡ ꯄꯥꯡꯒꯦ꯫ ꯍꯣꯏ, ꯑꯗꯣ ꯉꯝꯃꯒꯅ ꯐꯩꯗꯣꯛ ꯆꯥꯝꯊꯣꯛꯄꯗꯣ ꯍꯥꯏꯐꯦꯠꯇꯪ ꯄꯥꯡꯕꯤꯔꯝꯒꯗ꯭ꯔꯥ? ꯄꯩꯁꯥ ꯂꯨꯄꯥ ꯆꯦꯟꯒꯠꯅꯕꯗꯤ? ꯆꯦꯟꯒꯠꯅꯕꯒꯤ ꯃꯇꯥꯡꯁꯤꯃꯗꯤꯀꯣ, ꯑꯩ ꯍꯟꯗꯛ ꯃꯔꯛꯁꯦ ꯅꯨꯡꯉꯥꯏꯇꯕ ꯑꯃ ꯂꯩ, ꯋꯥꯈꯜ ꯅꯨꯡꯉꯥꯏꯇꯕ ꯍꯥꯏꯇꯥꯔꯦ꯫ ꯑꯗꯨꯅ ꯆꯦꯟꯈꯠꯅꯕꯁꯤꯒꯤ ꯃꯇꯥꯡꯁꯤ ꯍꯥꯏꯇꯥꯔꯦ, ꯑꯩꯉꯣꯟꯗ ꯅꯤꯡꯁꯤꯡꯕꯤꯔꯛꯀꯅꯨ꯫ ꯂꯧꯈꯠꯄꯒꯤ ꯃꯇꯥꯡꯁꯤꯗꯤ ꯅꯤꯡꯁꯤꯡꯕꯤꯔꯛꯎ꯫ ꯌꯥꯝ ꯂꯨꯏ꯫ ꯑꯗꯣ ꯍꯧꯖꯤꯛ ꯌꯥꯝ ꯃꯨꯟꯅ ꯈꯟꯅꯔꯤꯁꯦ, ꯑꯁꯤ ꯀꯩ ꯅꯨꯃꯤꯠꯇ ꯇꯧꯁꯦ ꯍꯥꯏꯅꯣ? ꯋꯥꯔꯤꯗ ꯑꯗꯨꯝ ꯂꯣꯏꯁꯤꯟꯈꯤꯗꯣꯏꯔꯥ? ꯑꯗ ꯊꯕꯛ ꯑꯣꯏꯅ ꯄꯥꯡꯊꯣꯛꯇꯣꯏꯔꯥ? ꯅꯠꯇꯦ, ꯁꯨꯝ ꯂꯧꯈꯠꯄ ꯍꯦꯛꯇ ꯑꯣꯏꯕꯅꯤꯅꯅꯦ, ꯑꯗꯨꯗꯤ ꯗꯤꯟ ꯃꯥꯔ ꯑꯗꯨꯝ ꯇꯞꯊ ꯇꯥꯔꯦ꯫ ꯆꯦꯟꯈꯠꯅꯕ ꯑꯣꯏꯅ ꯌꯥꯝ ꯇꯥꯡꯍꯟꯕ ꯌꯥꯕ꯫ ꯑꯗꯣ ꯂꯧꯈꯠꯄꯗꯒꯤ ꯑꯗꯨ ꯍꯦꯛ ꯇꯥꯔꯤꯛ ꯌꯧꯗ꯭ꯔꯤꯉꯩ ꯌꯥꯔꯣꯏ ꯍꯥꯏꯔꯤ꯫ ꯑꯗꯨ ꯉꯥꯏꯈꯣ, ꯇꯩꯃ ꯈꯨꯔꯨꯁꯨ ꯈꯔ ꯅꯥꯕꯒ ꯍꯦꯟꯖꯟꯒ꯭ꯔꯗꯤ ꯑꯃꯨꯛ ꯐꯔꯛ ꯇꯥꯅꯤ꯫ ꯇꯧꯁꯤꯗ꯫ ꯇꯥꯡ 1 ꯌꯧꯗ꯭ꯔꯤꯉꯩ ꯌꯥꯔꯣꯏꯗꯣꯔꯤ ꯁꯤ ꯃꯇꯥꯡꯁꯤꯗꯤ꯫ ꯉꯥꯏꯈꯣ, ꯑꯗꯨꯏꯗꯤ ꯉꯁꯤ ꯇꯥꯡ ꯀꯌꯥꯅꯣ? ꯉꯁꯤ ꯇꯥꯡ 18꯫ 18꯫ ꯅꯨꯃꯤꯠ 10ꯅꯤꯃꯨꯛꯇ ꯉꯥꯏꯔꯦ, 28 ꯋꯥꯏꯗ ꯆꯪꯉꯛ ꯇꯥꯏ꯫ ꯇꯥꯡ 1 ꯌꯧꯗꯦ꯫ ꯍꯣꯏ, ꯗꯦꯠꯀ ꯈꯪꯉꯦ, 28 ꯋꯥꯏꯗ ꯆꯪꯉꯛ ꯇꯥꯡ 28 ꯁ꯭ꯋꯥꯏꯗ ꯀꯛꯏ, ꯄꯨꯡꯈꯥꯏ 28ꯗꯤ ꯆꯪꯉꯦꯕ ꯑꯅꯤꯒꯤ꯫ ꯑꯗꯣ ꯆꯧꯒꯤꯁꯨ 28 ꯆꯪꯕꯅꯤꯅ, 28 ꯆꯪꯕ ꯅꯨꯃꯤꯠꯃꯛꯇꯗꯤ ꯅꯨꯡꯉꯥꯏꯇꯦ꯫ 29ꯗ ꯇꯧꯔꯁꯤ꯫ 29ꯗ ꯇꯧꯔꯁꯤ꯫ ꯑꯗꯣ ꯑꯩꯅ ꯉꯝꯗꯣꯏꯁꯦ ꯆꯥꯅꯕ ꯋꯥꯟ ꯇꯥꯏꯝ ꯄ꯭ꯂꯦꯠꯇꯣ ꯑꯩ ꯄꯨꯖꯔꯛꯑꯒꯦ꯫ ꯑꯗꯩꯗꯤ ꯌꯥꯔꯒꯅ ꯂꯥ ꯑꯣꯏꯅ ꯐꯩꯌꯦ꯫ ꯑꯗꯣ ꯉꯝꯃꯒꯅ ꯂꯥ ꯑꯣꯏꯅ ꯂꯥ ꯆꯥꯕꯁꯦ ꯈ꯭ꯋꯥꯏ ꯕꯦꯁꯅꯤ꯫ ꯆꯥꯔꯁꯨ ꯀꯥꯏꯗꯦꯀꯣ꯫ ꯑꯗꯨꯒ ꯏꯁꯤꯡꯁꯤꯅ ꯅꯥꯆꯣꯝ ꯗꯨꯀꯥꯟꯗꯒꯤ ꯄꯩꯁꯥ ꯈꯥꯏꯒꯠꯅꯔꯒ ꯅꯣꯡ ꯇꯥꯔꯤ, ꯅꯣꯡ ꯇꯥꯔꯤ, ꯗ꯭ꯔꯝꯗ ꯇꯥꯔꯒꯦ꯫ ꯁꯅꯥꯕꯨꯟꯗ ꯌꯥꯔꯣꯏ꯫ ꯅꯥꯆꯣꯝ ꯗꯨꯀꯥꯟ ꯌꯧꯗ꯭ꯔꯁꯨ ꯌꯥꯏ, ꯏꯁꯤꯡꯗꯤ ꯑꯩ ꯑꯗꯨꯝ ꯊꯥꯡꯗꯣꯛ ꯌꯥꯅꯤ꯫ ꯂꯨꯖꯔꯣꯗꯤ ꯊꯥꯡꯗꯣꯛꯆꯔꯒꯦ ꯂꯣꯏꯅ꯫ ꯊꯥꯡꯗꯣꯛꯄ ꯂꯩꯕꯅ ꯂꯣꯏ ꯊꯥꯡꯗꯣꯛꯄꯤꯔꯣ꯫ ꯌꯥꯔꯦ, ꯌꯥꯔꯦ꯫ ꯌꯥꯔꯦ, ꯑꯣꯀꯦ ꯑꯣꯏꯔꯦ꯫ ꯍꯧꯖꯤꯛ ꯍꯧꯒꯠꯂꯁꯤ꯫ ꯋꯥꯔꯤꯁꯦ, ꯁꯥꯈꯤ ꯁꯥꯕꯣꯟ ꯂꯩꯅꯕ꯫ ꯑꯊꯥ ꯑꯃꯗ ꯁꯤꯒꯅꯦꯆꯔ ꯀꯣꯟꯅꯅ ꯇꯦꯔꯣꯏꯁꯤ꯫ ꯍꯣꯏ, ꯇꯦꯔꯣꯏꯁꯤ ꯑꯗꯣ ꯉꯥꯏꯈꯣ, ꯑꯩ ꯁꯨꯅꯥꯏ ꯆꯠꯂꯨꯔꯒ ꯂꯧꯔꯨꯔꯒ ꯑꯗꯨꯒ ꯑꯗꯨꯝ ꯅꯠꯇꯦ, ꯇꯧꯅꯔꯦ꯫ ꯃꯥꯃꯣ ꯆꯥꯎꯕꯗ ꯐꯣꯟ ꯇꯧꯔꯁꯤ꯫ ꯁꯤ꯫ ꯅꯥꯆꯣꯝꯗ ꯂꯩꯔꯝꯕꯁꯨ ꯌꯥꯏ꯫ ꯆꯥꯎꯕꯅ ꯐꯣꯟ ꯇꯧꯔꯒ꯫ ꯆꯥꯎꯕꯅ ꯇꯧꯔꯒ ꯇꯦꯔꯣꯏꯁꯤꯒꯤ ꯁ꯭ꯇꯥꯝ ꯑꯃꯇꯪ꯫ ꯍꯣꯏꯗ, ꯍꯣꯔꯦꯟ ꯑꯍꯤꯡ ꯇꯨꯝ ꯇꯨꯝꯅ ꯑꯩ ꯑꯗꯨꯝ ꯇꯧꯈꯤꯒꯦ ꯑꯗꯨꯁꯨ꯫ ꯃꯉꯥꯡꯅ ꯂꯩꯔꯝꯗꯅ ꯑꯃꯨꯛ꯫ ꯆꯠꯂꯁꯤ ꯂꯥꯎ꯫ ꯃꯉꯥꯡꯅꯗꯅ ꯂꯩꯔꯝꯗꯅ ꯑꯃꯨꯛ꯫ ꯆꯠꯁꯤ ꯂꯥꯎ꯫ ꯀꯥꯟꯅꯔꯣꯏꯗ ꯑꯗꯨꯒꯨꯝꯕꯗꯨ, ꯄꯦꯅꯥꯒꯨꯝꯕ ꯋꯥꯔꯤꯗꯨꯕꯨ꯫ ꯄꯦꯅꯥ ꯑꯃꯨꯛ ꯂꯥꯛꯑꯦ꯫ ꯃꯤꯅ ꯄꯦꯅꯥ ꯑꯃꯨꯛ ꯂꯥꯛꯑꯦ, ꯀꯅꯥ ꯄꯦꯅꯥ ꯈꯣꯡ ꯉꯝꯃꯣꯏ꯫ ꯄꯦꯅꯥ ꯑꯃꯨꯛ ꯂꯨꯕ ꯂꯩꯇꯕꯅꯤꯅ꯫ ꯄꯦꯅꯥ ꯑꯃꯨꯛ ꯂꯥꯛꯑꯦ ꯍꯥꯏꯕꯤꯅꯨ꯫ ꯍꯣꯏ, ꯍꯣꯏ꯫ ꯑꯁꯤ ꯃꯊꯪ ꯄꯦꯅꯥ ꯑꯃꯨꯛ ꯂꯥꯛꯑꯦ ꯀꯥꯏꯅ꯫ ꯑꯗꯨꯅꯗꯤ ꯄꯦꯅꯥꯗꯣ ꯀꯅꯥꯝ ꯈꯣꯡ ꯉꯝꯗꯦ꯫ ꯑꯗꯩ ꯄꯤꯡꯉꯛꯏꯕ ꯑꯗꯨꯒꯗꯤ ꯃꯔꯣꯟ ꯅꯠꯇꯦꯅꯦ, ꯃꯈꯣꯟ ꯊꯣꯛꯍꯟꯕꯗꯣ ꯃꯑꯣꯡ ꯉꯝꯃꯣꯏꯅꯦ꯫ ꯉꯝꯃꯣꯏ꯫ ꯆꯠꯂꯒꯦꯅꯦ, ꯏꯅꯦ ꯆꯥꯁꯨ ꯄꯤꯊꯛꯇꯅ ꯊꯕꯛꯁꯨ ꯀꯩꯅꯣ ꯇꯧꯕꯤꯔꯦ꯫ ꯅꯪꯗꯤ ꯀꯔꯤꯝ ꯆꯥꯗ꯭ꯔꯦ꯫ ꯁꯤꯁꯦ ꯌꯣꯟꯊꯣꯛꯎꯅꯨꯅꯦ ꯇꯣꯟ꯫ ꯁꯦ, ꯕꯖꯥꯔꯗ ꯌꯣꯜꯂꯒ ꯁꯤ ꯀꯩꯅꯣ ꯇꯧ ꯁꯤꯠꯀꯅꯤ ꯁꯦ꯫ ꯁꯦ, ꯍꯩꯅꯤꯡꯁꯨ ꯃꯌꯥꯝ ꯍꯦꯛꯇꯔꯦ, ꯄꯥꯝꯕꯤ ꯄꯥꯝꯕꯤ ꯀꯩꯅꯣ ꯇꯧꯕꯤꯅ꯫ ꯅꯦꯇꯣꯟ ꯅꯝꯕꯤꯔꯨꯔꯅꯨ꯫ ꯍꯩꯅꯤꯡ, ꯍꯩꯅꯤꯡ꯫ ꯑꯣ, ꯅꯦꯇꯣꯟ, ꯅꯪ ꯍꯩꯅꯤꯡꯁꯦ ꯕꯖꯥꯔꯗ ꯄꯤꯈꯣ꯫ ꯕꯖꯥꯔꯗ ꯄꯤꯈꯣ, ꯕꯖꯥꯔꯗ ꯌꯣꯟꯒꯅꯤ ꯁꯦ꯫ ꯀꯅꯥꯅ ꯍꯥꯏꯕ ꯁꯤꯂꯣꯏ ꯍꯥꯏꯅ? ꯑꯦ, ꯀꯩꯗꯧꯕ ꯁꯤꯂꯣꯏ? ꯇꯥꯡꯕꯅꯦ꯫ ꯑꯁꯤ ꯕꯤꯂꯥꯇꯤ ꯍꯩꯅꯤꯡ ꯅꯠꯇ꯭ꯔꯣ ꯁꯦ? ꯀꯔꯤ ꯃꯔꯝꯒꯤ ꯁꯤꯂꯣꯏꯗꯣꯏꯕ ꯁꯦ? ꯁꯤꯠꯀꯅꯤ꯫ ꯍꯩ, ꯁꯤꯠꯀꯅꯤ, ꯁꯤꯠꯀꯅꯤ꯫ ꯇꯥꯡꯅꯤꯅꯦ꯫ ꯑꯩ ꯀꯩꯅꯣ ꯇꯧꯕꯤꯔꯒꯦ꯫ ꯁꯨꯅꯥꯏꯗ ꯄꯨꯕꯤꯒꯦ꯫ ꯑꯩ ꯄꯨꯕꯤꯒꯦ꯫ ꯃꯥ ꯁꯨꯅꯥꯏ ꯆꯠꯀꯅꯤ ꯍꯥꯏꯕꯅꯤ꯫ ꯁꯨꯅꯥꯏ ꯄꯨꯕꯤꯒꯦ꯫ ꯄꯨꯕꯤꯒꯦ꯫ ꯑꯁꯤ ꯑꯗꯨ ꯌꯣꯟꯊꯣꯛꯄꯤꯔꯣ, ꯑꯗꯨꯒ ꯄꯥꯝꯃꯨꯗ꯭ꯔꯣ ꯁꯦ? ꯁꯤ ꯀꯅꯥ ꯆꯥꯡ ꯂꯣꯏ ꯉꯝꯗꯣꯔꯤꯒꯦꯅꯦ? ꯕꯥꯏ ꯑꯝꯇ ꯍꯥꯞꯄꯣ, ꯄꯦꯇꯦꯛ ꯌꯣꯟꯖꯔꯛꯀꯅꯤ ꯕꯥꯏꯅ꯫ ꯄꯥꯝꯃꯨꯏꯌꯦ꯫ ꯁꯤ ꯂꯣꯏꯅ ꯃꯤꯉꯣꯟ ꯄꯤꯊꯣꯛꯄ ꯍꯧꯅꯗꯦ꯫ ꯀꯩꯅꯣꯅꯦ꯫ ꯃꯌꯥꯝ ꯑꯩꯈꯣꯏ ꯍꯧꯖꯤꯛ ꯍꯜꯂꯛꯑꯦ꯫ ꯂꯩꯔꯥꯏ ꯅꯤꯡꯈꯥꯏꯕ ꯌꯦꯡꯉꯨꯔꯦ, ꯐꯝꯅ ꯆꯥꯁꯨ ꯊꯛꯇꯣꯔꯛꯑꯦ, ꯂꯥꯛꯑꯦ꯫ ꯅꯨꯡꯉꯥꯏꯇꯦ꯫ ꯅꯤꯡꯈꯥꯏꯍꯧꯔꯤꯕ, ꯊꯨꯒꯥꯏꯍꯧꯔꯤꯕ ꯃꯌꯥꯝꯗꯣ꯫ ꯑꯗꯣ ꯉꯁꯥꯏꯒꯤ ꯍꯩꯅꯤꯡꯗꯣ ꯄꯨꯔꯒ ꯂꯥꯛꯑꯦ꯫ ꯑꯗꯣ ꯑꯩꯈꯣꯏ ꯗꯥꯅ ꯑꯩꯈꯣꯏꯗꯁꯨ ꯄꯤꯖꯔꯛꯑꯦ, ꯃꯥꯝꯇꯣꯟ ꯍꯣꯏꯅꯀꯣ꯫ ꯅꯦꯇꯣꯟꯅ ꯄꯤꯖꯔꯛꯑꯦ ꯑꯩꯈꯣꯏꯗꯁꯨ꯫ ꯑꯗꯒꯤꯗꯤ ꯁꯣꯝꯗ ꯑꯩꯈꯣꯏ ꯗꯥꯅ ꯄꯨꯔꯛꯏꯁꯤꯅ ꯍꯩꯅꯤꯡꯗꯣ ꯗꯥ ꯁꯨꯅꯥꯏ ꯆꯠꯄꯗ ꯌꯣꯟꯊꯣꯛꯄꯤꯔꯛꯀꯦ ꯍꯥꯏꯅꯀꯣ꯫ ꯃꯣꯏ ꯃꯌꯥꯝꯗꯣ ꯃꯤꯉꯣꯟꯗ ꯂꯣꯏ ꯄꯤꯖꯊꯣꯛꯄꯗꯣ ꯄꯥꯝꯃꯨꯏꯗꯅ꯫ ꯑꯗ ꯑꯩꯈꯣꯏ ꯗꯥꯅ ꯃꯥ ꯌꯣꯟꯊꯣꯛꯄꯤꯔꯛꯀꯦ ꯍꯥꯏꯅ ꯍꯣꯜꯁꯦꯜꯗ ꯃꯤꯉꯣꯟꯗ ꯄꯤꯕꯤꯔꯝꯒꯦ ꯍꯥꯏꯅꯀꯣ, ꯂꯨꯄꯥ 50, 100, 200ꯇ ꯐꯪꯉꯁꯨ ꯉꯥ ꯆꯔꯥ ꯑꯝꯇꯁꯨ ꯆꯥꯅꯅꯤ ꯍꯥꯏꯅ ꯄꯨꯕꯤꯔꯛꯑꯦ꯫ ꯑꯗꯨꯅ ꯑꯗꯨꯅꯦ ꯑꯩꯈꯣꯏ ꯌꯨꯝ ꯌꯧꯔꯦ ꯍꯧꯖꯤꯛ꯫ ꯑꯗꯣ ꯃꯈꯥ ꯇꯥꯕ ꯑꯗꯨꯝ ꯍꯣꯔꯦꯟ ꯍꯥꯞꯆꯔꯛꯀꯦ ꯃꯌꯥꯝ ꯀꯣ꯫ ꯍꯧꯖꯤꯛꯀꯤ ꯑꯣꯏꯅ ꯕꯥꯏ ꯕꯥꯏ꯫ ꯕꯥꯏ ꯕꯥꯏ꯫